ꯏꯔꯥ ꯁꯥꯄꯝ ꯔꯣꯕꯤꯟꯍꯨꯗ ꯂꯩꯈꯤꯗꯕꯒꯤ 11ꯔꯛ ꯁꯨꯕ ꯅꯤꯡꯁꯤꯡ ꯊꯧꯔꯝ ꯄꯥꯡꯊꯣꯛꯈ꯭ꯔꯦ꯫ ꯃꯅꯤꯄꯨꯔꯗ ꯆꯪꯂꯛꯄ ꯃꯤꯇꯣꯞꯁꯤꯡꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯒꯗꯕꯅꯤ ꯍꯥꯏꯗꯨꯅ Joint Committee on Inner Line Permit Systemꯅ ꯆꯪꯁꯤꯜꯂꯛꯈꯤꯕ ꯑꯀꯟꯕ ꯈꯣꯡꯖꯪꯗ ꯁꯔꯨꯛ ꯌꯥꯕꯗꯒꯤ ꯄꯨꯂꯤꯁꯅ ꯈꯣꯡꯖꯪꯂꯣꯏꯁꯤꯡ ꯂꯥꯛꯁꯤꯟꯅꯅꯕ ꯍꯣꯠꯅꯔꯛꯄꯗ ꯁꯣꯛꯄꯗꯒꯤ ꯔꯥꯖ ꯃꯦꯗꯤꯁꯤꯇꯤꯗ ꯍꯣꯁꯄꯤꯇꯥꯜꯗ ꯂꯥꯏꯀꯠꯅꯕꯗ ꯀꯟꯕ ꯉꯝꯗꯅ ꯂꯩꯈꯤꯗ꯭ꯔꯕ ꯑꯅꯟꯗ ꯁꯤꯡ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯁꯥꯄꯝ ꯔꯣꯕꯤꯟꯍꯨꯗ ꯂꯩꯈꯤꯗꯕꯒꯤ 11ꯔꯛ ꯁꯨꯕ ꯅꯤꯡꯁꯤꯡ ꯀꯨꯝꯑꯣꯟ JCILPSꯅ ꯁꯤꯟꯗꯨꯅ ꯄꯥꯡꯊꯣꯛꯈ꯭ꯔꯦ꯫ ꯏꯝꯐꯥꯜ ꯏꯁꯀꯤ ꯃꯅꯨꯡ ꯆꯟꯅ ꯂꯩꯕ ꯑꯋꯥꯆꯤꯡ ꯂꯝꯖꯤꯡ ꯃꯩꯔꯥꯒꯤ ꯂꯩꯔꯣꯟ ꯆꯟꯈꯤꯕ ꯃꯐꯝꯗ ꯑꯌꯨꯛ ꯑꯉꯟꯕꯗꯒꯤ ꯍꯧꯗꯨꯅ ꯄꯥꯡꯊꯣꯛꯈꯤꯕ ꯅꯤꯡꯁꯤꯡ ꯊꯧꯔꯝ ꯑꯗꯨꯗ ꯃꯅꯤꯄꯨꯔꯒꯤ ꯇꯣꯉꯥꯟ ꯇꯣꯉꯥꯟꯕ CSO, ꯃꯩꯔꯥ ꯄꯥꯏꯕꯤ, ꯃꯍꯩꯔꯣꯏꯁꯤꯡꯅ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ JCILPSꯀꯤ ꯀꯟꯚꯤꯅꯔ KH ꯆꯤꯡꯈꯩꯅ ꯄꯥꯎꯃꯤꯁꯤꯡꯗ ꯐꯣꯡꯗꯣꯛꯈꯤꯕꯗ, ꯂꯩꯈꯤꯗ꯭ꯔꯕ ꯑꯊꯧꯕ ꯂꯝꯖꯤꯡ ꯃꯩꯔꯥ ꯔꯣꯕꯤꯟꯍꯨꯗꯀꯤ ꯅꯤꯡꯁꯤꯡ ꯊꯧꯔꯝ ꯆꯍꯤ ꯈꯨꯗꯤꯡꯒꯤ ꯄꯥꯡꯊꯣꯛꯂꯤꯕꯁꯤ ꯈꯨꯟꯅꯥꯏ ꯑꯁꯤꯒꯤ ꯍꯧꯔꯛꯂꯤꯕ ꯇꯨꯡꯒꯤ ꯌꯨꯝꯕꯤꯔꯦꯜꯁꯤꯡꯅ ILPꯒꯤ ꯈꯣꯡꯖꯪ ꯔꯣꯕꯤꯟꯍꯨꯗꯅ ꯏꯔꯩꯄꯥꯛ ꯏꯐꯨꯔꯨꯞꯀꯤꯗꯃꯛꯇ ꯊꯋꯥꯏ ꯊꯥꯕ ꯄꯥꯝꯃꯨꯈꯤꯗꯕꯗꯨ ꯈꯪꯍꯟꯅꯅꯕꯒꯤ ꯄꯥꯟꯗꯝꯗ ꯄꯥꯡꯊꯣꯛꯄꯅꯤ꯫ ILP ꯐꯪꯅꯕ ꯍꯣꯠꯅꯕꯗ ꯂꯝꯗꯝ ꯑꯁꯤꯒꯤ ꯃꯤꯌꯥꯝꯅ ꯆꯪꯁꯤꯟꯈꯤꯕ ꯈꯣꯡꯖꯪꯁꯤꯡꯗ ꯊꯦꯡꯅꯈꯤꯕ ꯑꯋꯥꯕꯁꯤꯡ ꯀꯥꯎꯕ ꯉꯝꯗꯦ꯫ ꯈꯣꯡꯖꯪꯁꯤꯡꯗ ꯃꯍꯩꯔꯣꯏ ꯀꯌꯥ ꯁꯦꯀ꯭ꯌꯨꯔꯤꯇꯤ ꯐꯣꯔꯁꯁꯤꯡꯒꯤ ꯆꯩ ꯆꯥꯈꯤ꯫ ꯏꯃꯥ ꯏꯕꯦꯜ ꯀꯌꯥꯁꯨ ꯄꯨꯂꯤꯁꯀꯤ ꯂꯤꯆꯩ ꯑꯃꯗꯤ ꯇꯤꯌꯔ ꯒ꯭ꯌꯥꯁꯀꯤ ꯑꯋꯥꯕ ꯊꯦꯡꯅꯈꯤ꯫ ꯃꯤꯌꯥꯝꯅ ILP ꯃꯅꯤꯄꯨꯔꯗ ꯆꯠꯅꯍꯟꯒꯗꯕꯅꯤ ꯍꯥꯏꯅ ꯆꯪꯁꯤꯟꯈꯤꯕ ꯈꯣꯡꯖꯪꯒꯤ ꯃꯍꯩ ꯑꯣꯏꯅ ꯉꯁꯤꯗꯤ ꯃꯅꯤꯄꯨꯔꯗ ILP ꯆꯠꯅꯔꯤ꯫ ILP ꯑꯁꯤꯕꯨ ꯆꯠꯅꯍꯟꯅꯕ ꯃꯔꯤ ꯂꯩꯅꯕ ꯂꯣꯏꯁꯪꯅ ꯂꯧꯈꯤꯕ ꯊꯧꯗꯥꯡꯁꯤꯡꯕꯨ ꯊꯥꯒꯠꯆꯔꯤ꯫ ꯑꯗꯨꯕꯨ ꯆꯠꯅꯔꯤꯕ ILPsꯀꯤ ꯕꯖꯦꯠ ꯌꯔꯗꯤ ꯃꯤꯌꯥꯝꯅꯗꯤ ꯄꯥꯝꯕꯗꯤ ꯑꯣꯏꯗꯦ꯫ ꯃꯁꯤꯗ ꯃꯦꯆꯤꯅꯔꯤ ꯀꯌꯥ ꯍꯥꯞꯄꯤꯗꯕꯅ ꯀꯌꯥꯝ ꯆꯨꯝꯅ ꯃꯅꯤꯄꯨꯔꯗ ILP ꯆꯠꯅꯔꯤ ꯍꯥꯏꯕꯗꯤ ꯉꯝꯗꯦ꯫ ꯍꯧꯖꯤꯛ ꯆꯠꯅꯍꯜꯂꯤꯕ ꯁꯤꯁꯇꯦꯝꯁꯤ ꯈꯖꯤꯛꯇꯪ ꯁꯦꯡꯅ ꯇꯧꯕ ꯋꯥꯠꯄ꯭ꯔꯥ ꯍꯥꯏꯅ ꯃꯤꯌꯥꯝꯅ ꯐꯥꯎꯅꯔꯤ꯫ ꯃꯔꯝ ꯑꯁꯤꯅ ꯂꯩꯉꯥꯛꯅ ILP ꯑꯁꯤ ꯍꯦꯟꯅ ꯃꯌꯦꯛ ꯁꯦꯡꯅ ꯑꯃꯗꯤ ꯀꯥꯡꯂꯣꯟ ꯆꯨꯝꯅ ꯊꯕꯛ ꯇꯧꯕ ꯌꯥꯅꯕ ꯋꯥꯠꯂꯤꯕ ꯃꯦꯆꯤꯅꯔꯤꯁꯤꯡ ꯍꯥꯞꯆꯤꯜꯂꯨ ꯑꯃꯗꯤ ꯃꯊꯧ ꯇꯥꯕ ꯊꯕꯛꯁꯤꯡ ꯄꯥꯏꯈꯠꯂꯨ꯫ ꯃꯤꯇꯣꯞꯁꯤꯡꯗ ꯄꯔꯃꯤꯠ ꯄꯤꯕꯗ ꯑꯈꯟꯅꯕ ꯃꯤꯠꯌꯦꯡ ꯌꯦꯡꯍꯟꯅꯤꯡꯏ꯫ ꯂꯝꯗꯝ ꯑꯁꯤꯗ ILP ꯆꯠꯅꯍꯟꯅꯕ ꯍꯣꯠꯅꯕꯗ ꯃꯤꯌꯥꯝꯅ ꯊꯦꯡꯅꯈꯤꯕ ꯑꯋꯥꯕ ꯑꯃꯗꯤ ꯆꯪꯁꯤꯟꯈꯤꯕ ꯈꯣꯡꯖꯪꯁꯤꯡ ꯉꯁꯤꯒꯤ ꯅꯨꯃꯤꯠꯁꯤꯅ ꯂꯩꯔꯤꯃꯈꯩ ꯇꯨꯡꯒꯤ ꯃꯤꯔꯣꯜꯅ ꯈꯪꯍꯧꯔꯒꯅꯤ ꯍꯥꯏꯅ ꯐꯣꯡꯗꯣꯛꯈꯤ꯫